ꯂꯩꯌꯨ, ꯂꯩꯌꯨ꯫ ꯂꯧꯕ ꯄꯩꯁꯥ ꯄꯤꯕ ꯃꯊꯧ ꯇꯥꯏ ꯍꯥꯏꯕꯗꯣ ꯃꯣꯏꯅ ꯂꯨꯄꯥ 3000 ꯄꯤꯌꯨ ꯍꯥꯏꯅ ꯍꯥꯏꯔꯤꯕ꯫ 3000 ꯄꯤꯌꯨ ꯍꯥꯏꯅ ꯍꯥꯏꯅ गलत कहते हैं, बिना मांगे पैसे मांगते रहते हैं ये। हाँ, वही तो। हाँ, हमने बोला बेचारे गरीबों को सताते हैं ये साले। हाँ, देखो, क्या है। गरीबों को सताते हैं, हम जैसों को परेशान करते हैं, मारते पीटते हैं बिना फालतू में जनाब। ꯀꯣꯂꯦꯅꯦ꯫ ꯁꯦ ꯀꯞꯇꯅ꯫ ꯃꯌꯥꯝ, ꯒꯨꯗ ꯃꯣꯔꯅꯤꯡ꯫ ꯃꯌꯥꯝ, ꯍꯧꯖꯤꯛꯁꯦ ꯑꯍꯤꯡ ꯄꯨꯡ 4, ꯅꯣꯡꯉꯥꯜꯂꯝꯗꯥꯏꯒꯤ ꯄꯨꯡ 4 ꯇꯥꯔꯦ꯫ ꯑꯩꯅ ꯅꯍꯥꯟ ꯅꯣꯡꯉꯥꯜꯂꯝꯗꯥꯏꯗ ꯆꯠꯀꯅꯤꯅ ꯍꯥꯏꯕꯗꯣ, ꯑꯗꯨꯗꯣ ꯆꯠꯀꯦ ꯇꯧꯔꯤꯅꯤ, ꯁ꯭ꯇꯦꯁꯟꯗ ꯆꯠꯇꯣꯏꯅꯤ꯫ ꯄꯨꯡ 4 ꯇꯥꯔꯦ꯫ ꯁꯤꯗ ꯂꯣꯏꯁꯤꯟꯅꯔꯤ ꯃꯣꯏ ꯄꯨꯝꯅꯃꯛ, ꯑꯉꯥꯡꯁꯤꯡꯒꯁꯦ ꯂꯣꯏꯅ ꯖꯕꯔꯗꯁꯇꯤꯗ ꯍꯧꯗꯣꯛꯑꯕꯅꯤ꯫ ꯑꯗꯨꯒꯤ ꯍꯧꯖꯤꯛ ꯂꯣꯏꯁꯤꯜꯂꯤ, ꯊꯣꯛꯑꯒꯦꯅ ꯇꯧꯔꯤ꯫ ꯊꯣꯛꯑꯒꯦ꯫ ꯃꯝꯃꯤꯀꯣ꯫ ꯃꯌꯥꯝ ꯊꯦꯡꯈꯤꯕ꯭ꯔꯥ ꯈꯪꯗꯦ꯫ ꯃꯆꯥ, ꯅꯪ ꯃꯃꯥꯏ ꯘꯔꯤ ꯀꯥꯏ ꯂꯩꯒꯦ? ꯀ ꯍꯥꯏ ꯂꯥꯛꯇꯦꯕ꯫ ꯍꯥꯏꯔꯝꯗ꯭ꯔꯣ ꯃꯄꯨꯗꯣ? ꯍꯥꯏꯗ꯭ꯔꯦ꯫ ꯍꯥꯏ ꯋꯥ, ꯍꯥꯏꯔꯛꯑꯣꯅ ꯍꯥꯏꯗꯣ ꯍꯥꯏꯔꯕ꯭ꯔꯥ? ꯂꯥꯛꯇꯦ꯫ ꯃꯐꯝ ꯃꯆꯥ ꯀꯥꯕ ꯆꯠꯅꯤꯡꯉꯤꯅꯣ? ꯍꯥꯏꯗ꯭ꯔꯕꯅꯦ? ꯂꯩꯔꯦ ꯃꯌꯥꯝ, ꯑꯩꯈꯣꯏ ꯊꯣꯛꯑꯦ꯫ ꯉꯥꯏꯈꯣ, ꯉꯥꯏꯈꯣ, ꯃꯃꯥ ꯄꯥꯏꯒꯦ꯫ ꯃꯃꯥ ꯄꯥꯏꯒꯦ꯫ ꯃꯌꯥꯝ ꯑꯩꯈꯣꯏꯅ ꯆꯠꯂꯤꯁꯦ ꯁ꯭ꯇꯦꯁꯟꯗ ꯆꯠꯂꯤꯅꯦꯕꯀꯣ꯫ ꯊꯣꯛꯂꯛꯑꯦ ꯊꯣꯡꯒꯥꯟꯗ꯫ ꯐꯨꯜ ꯐꯪꯉꯣꯏ ꯍꯥꯏꯅꯅꯦ꯫ ꯑꯗꯣ ꯑꯣꯇꯣꯁꯦ ꯀꯧꯕꯅꯤ꯫ ꯂꯩꯆꯤꯟ ꯑꯗꯨꯃꯥꯏꯅ ꯊꯥꯏ꯫ ꯁꯤꯗ ꯂꯩꯔꯦ꯫ अब आया, खाना वाना खा के बैठा हुआ था। ꯁ꯭ꯇꯦꯁꯟ ꯌꯧꯔꯛꯑꯦ ꯃꯌꯥꯝ꯫ ꯁꯤꯗ ꯂꯩꯔꯦ ꯗꯦꯜꯂꯤ, ꯑꯣꯜ ꯗꯦꯜꯂꯤꯒꯤ ꯁ꯭ꯇꯦꯁꯟꯗꯨꯅꯤ, ꯅ꯭ꯌꯨ ꯗꯦꯜꯂꯤꯒꯤ ꯅꯠꯇꯦ꯫ ꯁ꯭ꯇꯦꯁꯟꯁꯤꯒ ꯂꯥꯛꯏꯁꯦ ꯀꯅꯥ ꯂꯥꯛꯏꯅꯣ ꯍꯥꯏꯗꯣ ꯉꯥꯛꯇꯪ ꯂꯩꯔꯒ ꯈꯪꯉꯅꯤꯀꯣ꯫ ꯉꯥꯛꯇꯪ ꯂꯩꯔꯒ ꯌꯦꯡꯃꯤꯟꯅꯔꯁꯤ꯫ ꯑꯩꯈꯣꯏ ꯁ꯭ꯇꯦꯁꯟ ꯃꯅꯨꯡ ꯆꯪꯉꯅꯤ꯫ ꯏꯅꯥꯎꯄꯤ ꯑꯃꯁꯨ ꯂꯥꯛꯀꯗꯕ ꯂꯩ, ꯑꯗꯣ ꯃꯥꯁꯨ ꯂꯥꯛꯑꯅꯤ, ꯑꯗꯨꯒ ꯃꯌꯥꯝ ꯄꯨꯟꯅ ꯉꯥꯏꯃꯤꯟꯅꯔꯁꯤ, ꯅꯠꯇ꯭ꯔꯥ? ꯁ꯭ꯇꯦꯁꯟꯁꯦ ꯃꯌꯥꯝ ꯄꯨꯟꯅ ꯌꯦꯡꯉꯨ꯫ ꯃꯆꯥꯇꯣꯟꯒꯁꯦ, ꯑꯩ ꯏꯆꯥ ꯑꯅꯤꯁꯦ ꯌꯥꯝ ꯐꯩ ꯍꯥꯏꯁꯤꯅꯤꯕ꯫ ꯑꯍꯤꯡ ꯅꯣꯡꯌꯥꯏꯁꯤꯒ ꯍꯧꯗꯣꯛꯏꯁꯦ꯫ ꯍꯧꯗꯣꯛꯄꯒ ꯑꯦꯛꯗꯝ ꯔꯦꯗꯤꯅꯤꯕ꯫ ꯍꯧꯒꯠꯂꯣ ꯍꯥꯏꯕꯒ ꯑꯦꯛꯗꯝ ꯔꯦꯗꯤꯗ ꯂꯣꯏ ꯍꯧꯒꯠꯂ ꯂꯥꯛꯑꯦ ꯑꯅꯤꯃꯛ꯫ ꯑꯗꯩꯁꯤꯁꯨ ꯁꯤꯈꯩꯁꯤꯁꯨ꯫ ꯃꯆꯥꯇꯣꯟ꯫ Via Moradabad, Lucknow Junction, Ayodhya Cantt, जिसके आने का निर्धारित समय 4 बजे 30 मिनट 21। ꯃꯌꯥꯝ ꯂꯥꯛꯑꯦ, ꯂꯥꯛꯑꯦ, ꯂꯥꯛꯑꯦ꯫ ꯉꯥꯏꯔꯛꯄꯁꯦ ꯂꯥꯛꯑꯦ ꯃꯌꯥꯝ꯫ B2ꯗ ꯂꯥꯛꯇꯣꯏꯅꯦ꯫ ꯍꯧꯖꯤꯛ ꯆꯠꯈꯤꯗꯣ꯫ ꯃꯤ ꯂꯥꯛꯀꯗꯕꯗꯣ ꯂꯥꯛꯇꯦꯅꯦ꯫ ꯃꯤ ꯋꯥꯅꯤ ꯍꯧꯖꯤꯛ ꯆꯠꯈꯤꯗꯣ꯫ ꯃꯌꯥꯝ ꯂꯥꯛꯇꯣꯏꯕ ꯃꯤꯁꯦ ꯌꯥꯝ ꯊꯥꯖꯗꯕ ꯃꯤ ꯑꯣꯏꯗꯣꯏꯅꯤ꯫ ꯑꯗꯣ ꯃꯌꯥꯝ ꯅꯍꯥꯟꯗꯩ ꯉꯥꯏꯔꯛꯄꯁꯦ ꯃꯇꯝꯁꯦ ꯌꯧꯔꯦ꯫ ꯍꯧꯖꯤꯛ ꯐꯥꯏꯅꯦꯜ ꯑꯋꯥꯔ ꯌꯧꯔꯦ꯫ ꯐꯥꯏꯅꯦꯜ ꯑꯋꯥꯔ ꯅꯠꯇꯦ, ꯐꯥꯏꯅꯦꯜ ꯃꯤꯅꯤꯠ ꯌꯧꯔꯦ꯫ ꯔꯤꯇꯨ, ꯔꯤꯇꯨ ꯆꯠꯈ꯭ꯔꯕꯣ? सर, इसको आराम से एक बार बात करवाइए, इसको बहुत शॉर्ट टेम्पर है। हमने कुछ नहीं किया, ये इसने, हाँ, इसने डायरेक्ट 3000। सर को बोलो, जो भी आपके साथ है ना, उनको बोलो, 1 मिनट रुक जाओ, मैं अपने आप बात करूँगा। ठीक है सर, यहाँ पे प्लेटफॉर्म को 410 रुपये है ना, तो फिर 3000 क्यों बोल रहा है? नहीं, प्लेटफॉर्म चार्ज होता है वैसे ओनली 10 प्लस 250। 10 प्लस 250। 2 नंबर छोड़ के आया हूँ मैं। वो 2 नंबर से फोन कर रहे हैं ना, छोड़ के आया। ꯃꯌꯥꯝꯁꯦ ꯇꯧꯔꯤꯁꯦ ꯌꯦꯡꯉꯣ, ꯄ꯭ꯂꯦꯠꯐꯣꯝꯗ ꯑꯩꯈꯣꯏ ꯃꯃꯥ ꯍꯣꯏ ꯂꯧꯕ ꯂꯥꯛꯄꯗ ꯃꯣꯏꯅ ꯁꯤꯗꯩꯁꯤꯗ ꯏꯟꯆꯥꯔꯖꯁꯤꯡꯁꯤꯅ ꯄ꯭ꯂꯦꯠꯐꯣꯝꯒꯤ ꯇꯤꯀꯦꯠ ꯔꯤꯁꯤꯞ ꯇꯧꯕꯒꯤꯁꯨ ꯇꯤꯀꯦꯠ ꯃꯊꯧ ꯇꯥꯏ, ꯂꯧꯕ ꯄꯩꯁꯥ ꯄꯤꯕ ꯃꯊꯧ ꯇꯥꯏ꯫ ꯑꯗꯣ ꯃꯣꯏꯅ ꯂꯨꯄꯥ 3000 ꯄꯤꯌꯣ ꯍꯥꯏꯅ ꯍꯥꯏꯔꯤꯕ꯫ 3000 ꯄꯤꯌꯣ ꯍꯥꯏꯅ ꯍꯥꯏꯅ गलत कहते हैं, बिना मांगे पैसे मांगते रहते हैं ये। हाँ, वही तो। हाँ, हमने बोला बेचारे गरीबों को सताते हैं ये साले। हाँ, देखो, क्या है। गरीबों को सताते हैं, हम जैसों को परेशान करते हैं, मारते पीटते बिना फालतू में जनाब। ꯃꯣꯏ ꯆꯠꯈꯤꯗꯣꯔꯦ ꯑꯣꯇꯣꯗ꯫ ꯏꯁ, ꯃꯃꯥ ꯂꯧ ꯂꯥꯛꯄ꯭ꯔꯥ ꯍꯥꯏꯕꯨ ꯈꯠꯅꯗꯅ꯫ ꯃꯌꯥꯝ ꯑꯌꯨꯛ ꯉꯟꯇꯥꯒꯤ ꯂꯩꯆꯤꯜ ꯊꯥꯕ ꯍꯧꯔꯦꯅꯦ, ꯅꯤꯡꯊꯝꯊꯥ ꯆꯪꯕ ꯑꯗꯨꯃꯥꯏꯅ꯫ ꯅꯤꯡꯊꯝꯊꯥ ꯆꯪꯕ ꯑꯗꯨꯃꯥꯏꯅ ꯌꯦꯡꯉꯨꯅꯦ꯫ ꯍꯟꯗꯛꯁꯦꯀꯣ ꯑꯣꯂꯥꯡ ꯑꯣꯂꯥꯡꯗ꯭ꯔꯦꯗ ꯁꯨꯃꯥꯏꯅ꯫ ꯁꯤꯒꯅꯦꯆꯔ ꯕ꯭ꯔꯤꯖ ꯂꯥꯜꯂꯒ ꯂꯥꯛꯑꯦ ꯑꯩꯈꯣꯏ ꯍꯧꯖꯤꯛ꯫ ꯁꯤꯒꯅꯦꯆꯔ ꯕ꯭ꯔꯤꯖ ꯂꯥꯜꯂꯒ ꯂꯥꯛꯑꯦ꯫ ꯐꯣꯟꯗ ꯋꯥꯔꯤ ꯁꯥꯟꯅꯩ꯫ ꯑꯄꯥꯕ ꯑꯃ ꯄꯨꯔꯛꯑꯝꯃꯦ꯫ ꯅꯨꯡꯉꯥꯏ ꯃꯇꯝꯁꯦ, ꯑꯌꯨꯛ ꯉꯟꯇꯥꯒꯤ ꯆꯠꯄꯗ ꯍꯋꯥꯁꯦ ꯏꯪ ꯏꯪ ꯂꯥꯎꯕ ꯍꯋꯥ ꯐꯪꯉꯦ꯫ ꯃꯥ, ꯅꯪ ꯃꯁꯝ ꯈꯥꯏꯗꯣꯛꯎ ꯁꯨꯃꯥꯏꯅ꯫ ꯃꯤ ꯚꯤꯗꯤꯑꯣꯁꯦ ꯃꯔꯥꯏ ꯂꯩꯖꯗ꯭ꯔꯦ꯫ ꯂꯝꯕꯤꯗ ꯂꯥꯛꯑꯦ ꯃꯌꯥꯝ, ꯌꯧꯗꯣꯔꯦ꯫ ꯂꯝꯕꯤ ꯈꯔ ꯆꯪꯁꯤꯜꯂꯛꯑꯦ꯫ ꯃꯌꯥꯝ, ꯑꯩ ꯍꯧꯖꯤꯛꯁꯦ ꯔꯨꯝꯗ ꯊꯨꯡꯉꯔꯦꯕꯀꯣ꯫ ꯔꯨꯝꯗ ꯊꯨꯡꯉꯔꯦ, ꯃꯃꯥ ꯄꯨꯔꯛꯑꯦ꯫ ꯑꯗꯣ ꯃꯃꯥ ꯍꯧꯖꯤꯛ ꯏꯔꯨ ꯃꯥꯏꯊꯕ ꯆꯪꯈꯤ꯫ ꯑꯗꯣ ꯃꯌꯥꯝ, ꯉꯁꯥꯏꯁꯦ ꯃꯃꯥ ꯂꯧꯕ ꯆꯠꯄꯗ ꯑꯩꯈꯣꯏꯁꯦ, ꯑꯩꯈꯣꯏꯗꯤ ꯍꯔꯥꯎ ꯍꯔꯥꯎ ꯆꯠꯂꯤꯅꯦ꯫ ꯑꯩꯈꯣꯏ ꯏꯅꯥꯎꯅꯨꯄꯤꯗꯨꯁꯨ ꯂꯥꯛꯏꯅꯦꯕꯀꯣ, ꯃꯥꯅ ꯃꯍꯤꯄꯥꯜꯄꯨꯔꯗꯒꯤ ꯂꯥꯛꯄꯅꯤ꯫ ꯃꯃꯥꯁꯦ, ꯃꯣꯏ ꯃꯃꯥꯁꯨ ꯂꯥꯛꯏꯌꯦꯕꯀꯣ꯫ ꯑꯗꯣ ꯃꯣꯏ ꯅꯦꯅꯦ ꯍꯣꯏ ꯀꯩꯀꯥ ꯂꯥꯛꯄꯁꯤꯒ ꯃꯃꯥꯁꯦ ꯃꯣꯏꯒ ꯀꯩꯅꯣ ꯇꯧꯔꯦ, ꯃꯣꯏꯁꯨ ꯄꯨꯟꯅ ꯂꯥꯛꯃꯤꯟꯅꯩꯅꯤ꯫ ꯑꯗꯨ ꯂꯥꯛꯃꯤꯟꯅꯕꯗꯨꯒ ꯍꯥꯏꯗꯤ ꯃꯣꯏꯁꯨ ꯂꯧꯕ ꯂꯥꯛꯑꯦ, ꯑꯩꯈꯣꯏꯁꯨ ꯂꯧꯕ ꯆꯠꯂꯦ, ꯍꯔꯥꯎ ꯍꯔꯥꯎ ꯂꯧꯕ ꯆꯠꯂꯦ꯫ ꯑꯗꯒꯤ ꯑꯩꯈꯣꯏꯅ ꯇ꯭ꯔꯦꯟꯗ ꯃꯅꯨꯡꯗ ꯆꯪꯗꯅ, ꯕꯣꯒꯤꯗ ꯆꯪꯗꯅ ꯂꯧꯔꯒ ꯂꯥꯛꯑꯦꯀꯣ꯫ ꯂꯥꯛꯑꯒ ꯑꯗꯩꯗꯤ ꯑꯩꯈꯣꯏꯅ ꯁꯨꯃꯥꯏꯅ ꯃꯄꯥꯟꯗ, ꯏꯁꯇꯦꯁꯟ ꯃꯄꯥꯟꯗ ꯊꯣꯛꯀꯦꯅ ꯂꯝꯕꯤꯗꯣ ꯀꯥꯈꯠꯂꯛꯄ ꯃꯇꯝꯗꯅꯦ, ꯃꯣꯏ ꯆꯦꯛꯀꯤꯡ ꯇꯧꯔ ꯂꯩꯔꯝꯃꯦꯕ꯫ ꯅꯤꯄꯥ ꯈꯔꯅꯦ, ꯋꯥꯏꯠ ꯁꯔꯠ ꯂꯤꯠꯂꯒ ꯃꯣꯏ ꯑꯥꯏ ꯀꯥꯔꯗ, ꯃꯣꯏ ꯔꯦꯜꯋꯦꯒꯤ ꯊ꯭ꯔꯨꯗꯒꯤ ꯇꯧꯕ꯭ꯔꯥ ꯀꯩꯅꯣ, ꯇꯤꯀꯦꯠ ꯆꯦꯛꯀꯤꯡ ꯇꯧꯅ, "ꯅꯣꯏ ꯇꯤꯀꯦꯠ ꯀꯥꯏꯅꯣ, ꯇꯤꯀꯦꯠ ꯀꯥꯏꯅꯣ?" ꯅꯤꯄꯥꯗꯣ ꯐꯖꯅꯁꯨ ꯉꯥꯡꯗꯕ, ꯌꯥꯝꯅ ꯑꯦꯡꯒꯔ ꯏꯁꯨ ꯂꯩꯕ ꯑꯗꯨꯃꯥꯏꯅ ꯉꯥꯡꯉꯦꯕꯀꯣ꯫ ꯑꯗꯩꯗꯤ ꯑꯩꯈꯣꯏꯅꯅꯦ, "ꯑꯩꯈꯣꯏ ꯇꯤꯀꯦꯠꯇꯣ ꯀꯥꯏꯅꯣꯅꯦ, ꯀꯥꯏꯅꯣꯅꯦ?" ꯍꯥꯏꯅ, ꯃꯃꯥ ꯍꯣꯏ ꯑꯍꯟꯁꯤꯡ ꯂꯥꯛꯄꯅꯤꯅ ꯇꯤꯀꯦꯠꯇꯣ ꯃꯣꯕꯥꯏꯜꯗ ꯄꯨꯊꯣꯛꯅꯕꯗꯣ ꯑꯩꯈꯣꯏꯅ ꯑꯩꯈꯣꯏꯗ ꯌꯥꯎꯕ ꯃꯣꯕꯥꯏꯜꯗꯣ ꯊꯤꯕꯗ ꯑꯩꯈꯣꯏꯗ ꯆꯦ ꯄꯨꯊꯣꯛꯄꯤꯔꯦꯕꯀꯣ꯫ ꯑꯗꯩꯗꯤ ꯌꯦꯡꯍꯜꯂꯦ, ꯌꯦꯡꯍꯜꯂꯀꯥꯟꯗ ꯃꯣꯏ ꯍꯥꯏꯕ, "ꯑꯦꯁꯤꯗꯒꯤ ꯂꯥꯛꯏꯅꯦ ꯁꯤꯗꯤ, ꯅꯣꯏ ꯑꯦꯁꯤꯗꯒꯤ ꯇꯤꯀꯦꯠ, ꯑꯦꯁꯤꯗꯒꯤ ꯃꯤ ꯔꯤꯁꯤꯞ ꯇꯧꯕ ꯂꯥꯛꯄꯁꯦ ꯅꯣꯏ ꯇꯤꯀꯦꯠ ꯀꯛꯂꯛꯄ꯭ꯔꯥ?" ꯑꯩꯈꯣꯏꯗꯤ ꯀꯅꯥꯝ ꯀꯛꯅꯔꯛꯇ꯭ꯔꯦ ꯑꯗꯨꯗꯤꯀꯣ꯫ ꯑꯗꯨ ꯀꯛꯇꯕꯅꯤꯅ, ꯑꯗꯣ ꯀꯛꯂꯛꯇ꯭ꯔꯦ ꯍꯥꯏꯕꯗꯨꯗꯤ, "ꯄꯩꯁꯥ ꯄꯤꯔꯣ, ꯄꯩꯁꯥ ꯄꯤꯔꯣ, ꯄꯤꯔꯣ꯫" "ꯑꯗꯨꯗꯤ ꯅꯪ ꯑꯩꯒꯤ ꯍꯤꯁꯥꯞ ꯂꯒꯥꯏꯔꯝꯃꯒ ꯆꯠꯂꯣ" ꯍꯥꯏꯌꯦ, ꯈꯪꯕ꯭ꯔꯥ? ꯑꯗꯨꯗꯤ ꯀꯩꯅꯣ ꯍꯥꯏꯁꯤꯕꯨ, ꯁꯤꯕꯨ ꯄꯩꯁꯥ ꯄꯤꯕ꯭ꯔꯥ ꯍꯥꯏꯅ, ꯂꯨꯄꯥ ꯀꯌꯥꯅꯣ ꯍꯥꯏꯅ ꯍꯥꯏꯌꯦꯕꯀꯣ꯫ ꯀꯌꯥꯅꯣ ꯍꯥꯏꯅ ꯍꯥꯏꯗꯣ ꯅꯨꯄꯥꯁꯤꯅ ꯍꯥꯏꯌꯦ, "ꯑꯩꯈꯣꯏ ꯄꯨꯝꯅꯃꯛꯀꯤ ꯂꯨꯄꯥ 3000 ꯄꯤꯌꯨ" ꯍꯥꯏꯌꯦꯀꯣ꯫ ꯀꯩꯒꯤꯅꯣ 3000 ꯍꯥꯏꯁꯤꯅ? ꯑꯩꯈꯣꯏ ꯏꯉꯛ ꯉꯛꯑꯦꯕ꯫ ꯑꯩꯈꯣꯏ ꯃꯃꯥ ꯍꯣꯏ ꯂꯧꯕ ꯆꯠꯂꯒ ꯂꯨꯄꯥ 10,000 ꯄꯤꯌꯨ ꯍꯥꯏꯗꯣ ꯏꯉꯛ ꯉꯛꯑꯦꯀꯣ꯫ ꯑꯗꯣ ꯑꯦꯛꯆꯨꯋꯦꯂꯤ ꯑꯗꯨꯃꯥꯏꯅ 3000 ꯄꯤꯗꯣꯏ ꯅꯠꯇꯦꯕꯀꯣ꯫ ꯇꯤꯀꯦꯠ ꯑꯗꯨꯃꯥꯏꯅ ꯔꯤꯁꯤꯞ ꯇꯧꯕꯒꯤ ꯇꯤꯀꯦꯠꯄꯨꯗꯤ ꯆꯪꯅꯩ, ꯆꯪꯕꯗꯣ ꯂꯨꯄꯥ 10 ꯅꯠꯇ꯭ꯔꯒ ꯑꯗꯨꯃꯥꯏꯅ ꯄꯤꯕꯅꯦꯕ ꯃꯣꯏꯁꯦ, ꯑꯩꯅ ꯈꯪꯖꯕꯗꯗꯤ꯫ ꯈꯪꯗꯦ, ꯃꯌꯥꯝꯒꯤ ꯑꯈꯪꯕ ꯂꯩꯔꯗꯤ ꯑꯗꯨꯝ ꯍꯥꯏꯕꯤꯔꯣ꯫ ꯑꯗꯨꯗꯣ ꯍꯥꯏꯗꯤ ꯀꯩꯅꯣ ꯇꯧꯔꯦꯕꯅꯦꯀꯣ, ꯇꯤꯀꯦꯠꯇꯣ ꯆꯤꯡꯈꯠꯂꯦ, 3000 ꯄꯤꯌꯨ ꯍꯥꯏ꯫ 3000 ꯍꯥꯏꯗꯣ ꯀꯩꯒꯤꯅꯣ? ꯐꯔꯦ, 3000 ꯄꯤꯌꯨ ꯍꯥꯏꯗꯤ ꯅꯪꯒꯤ ꯃꯦꯃꯣ, ꯔꯤꯁꯤꯞ ꯃꯦꯃꯣ ꯄꯤꯌꯨ ꯍꯥꯏꯅ ꯑꯩꯈꯣꯏꯅ ꯍꯥꯏꯌꯦꯕꯀꯣ꯫ ꯑꯩꯈꯣꯏꯒꯤ ꯏꯅꯥꯎꯅꯨꯄꯤꯒꯤ ꯃꯥꯏ ꯍꯁꯕꯦꯟꯗꯨꯅ ꯑꯩꯈꯣꯏ ꯑꯗꯨꯃꯥꯏꯅ ꯇꯧꯔ ꯑꯩꯈꯣꯏ ꯄꯨꯝꯅꯃꯛ ꯆꯪꯉꯒ ꯍꯥꯏꯔꯦ꯫ ꯍꯥꯏꯕ ꯀꯥꯟꯗ ꯃꯥꯅ ꯔꯤꯁꯤꯞ ꯃꯦꯃꯣ ꯄꯤꯌꯨ ꯍꯥꯏꯅ ꯍꯥꯏꯕꯗꯨꯒ ꯃꯥꯅ ꯍꯥꯏꯕ ꯋꯥꯅꯤ, "ꯁꯥꯔ, ꯅꯪꯅ ꯑꯩꯉꯣꯟꯗ ꯑꯗꯨꯃꯥꯏꯅ ꯔꯤꯁꯤꯞ ꯃꯦꯃꯣ ꯄꯤꯌꯨ, ꯅꯪꯅ ꯑꯩꯉꯣꯟꯗ, ꯍꯥꯏꯗꯤ ꯑꯩꯒꯤ ꯖꯣꯕꯁꯤꯒ ꯅꯪꯅ ꯁꯋꯥ ꯂꯨꯛꯊꯥꯏꯔꯦ, ꯑꯩꯅ ꯉꯥꯡꯕꯁꯤꯒ ꯅꯪꯅ ꯏꯟꯇꯔꯐꯤꯌꯔ ꯇꯧꯔꯕꯅꯤ, ꯅꯪꯒꯤ ꯂꯨꯄꯥ 8000 ꯄꯤꯌꯨ" ꯁꯤꯅꯤ ꯃꯥ ꯍꯥꯏꯕ꯫ "ꯅꯪ ꯍꯧꯖꯤꯛ ꯂꯦꯝꯅ ꯊꯥꯔꯣꯏ, ꯂꯨꯄꯥ 8000 ꯄꯤꯌꯨ" ꯍꯥꯏꯅ꯫ ꯑꯗꯨꯅꯤ 8000 ꯄꯤꯌꯨ ꯍꯥꯏꯅ ꯍꯥꯏꯔꯦ꯫ ꯑꯗꯨꯗꯒꯤꯗꯤ ꯑꯗꯨꯝꯅ 8 ꯄꯤꯌꯨ, ꯀꯩꯒꯤꯅꯣ 8 ꯄꯤꯌꯨ ꯍꯥꯏꯗꯣ, ꯀꯩꯒꯤꯅꯣ 8 ꯄꯤꯌꯨ ꯍꯥꯏꯗꯣ, ꯏꯐ ꯐꯖꯅ ꯁꯨꯃꯥꯏꯅ ꯑꯗꯨꯝ ꯑꯩꯈꯣꯏ ꯋꯥ ꯉꯥꯡꯅꯩ, ꯁꯨꯃꯥꯏꯅ ꯉꯥꯡꯅꯩꯅꯦꯕꯀꯣ꯫ ꯉꯥꯡꯅꯔꯤꯉꯩ ꯁꯔꯛꯇ ꯅꯨꯄꯥꯁꯤꯅ ꯍꯥꯏꯕ, "ꯅꯪ ꯑꯗꯨꯃꯥꯏꯅ ꯋꯥ ꯉꯥꯡꯒꯅꯨ, ꯅꯪ ꯑꯗꯨꯃꯥꯏꯅ ꯋꯥ ꯉꯥꯡꯒꯅꯨ"꯫ ꯃꯥ ꯃꯇꯣꯝꯇꯅ ꯃꯥꯅꯅꯦ ꯚꯣꯂ꯭ꯌꯨꯝꯁꯦ ꯃꯇꯣꯝꯇ ꯂꯩꯈꯠꯈ꯭ꯔꯦ꯫ ꯂꯩꯈꯠꯂꯒꯅꯦ ꯃꯥꯅꯅꯦ ꯃꯈꯨꯠꯀꯁꯦ ꯁꯨꯃꯥꯏꯅꯒ ꯃꯨꯟꯗꯅ ꯃꯤꯒꯤ ꯃꯣꯕꯥꯏꯜꯒꯁꯦ ꯂꯥꯛꯇꯅ ꯏꯀꯥꯛ ꯏꯀꯥꯛꯀ ꯏꯪꯊꯗꯅ, ꯑꯁ, ꯅꯨꯄꯥꯗꯨꯁꯨ ꯌꯥꯝ ꯊꯤꯅ ꯃꯊꯣꯡ ꯆꯥꯗꯦ꯫ ꯑꯗꯩ ꯃꯤꯉꯣꯟꯗꯒ ꯐꯨꯗꯣꯏꯒ ꯇꯧꯋꯦ, ꯈꯪꯕ꯭ꯔꯥ? ꯑꯗꯩꯗꯤ ꯑꯩꯈꯣꯏꯅ ꯂꯥꯎꯔꯦ, "ꯀꯔꯤꯅꯣ ꯅꯪ ꯑꯗꯨꯃꯥꯏꯅ ꯃꯈꯨꯠꯅ ꯇꯧꯕ ꯌꯥꯗꯦ, ꯀꯩꯗꯧꯕꯩ ꯅꯪ ꯃꯈꯨꯠ ꯊꯥꯗꯣꯏ ꯇꯧꯔꯤꯅꯣ ꯈꯣꯠꯂꯣ, ꯅꯪ ꯃꯈꯨꯠ ꯊꯥꯡꯒꯠꯂꯤ ꯀꯩꯒꯤꯅꯣ ꯈꯣꯠꯂꯣ" ꯀꯥꯏꯅ ꯃꯣꯕꯥꯏꯜꯒꯁꯦ ꯃꯨꯟ, ꯃꯣꯕꯥꯏꯜꯒ ꯄꯤꯔꯣꯏ ꯇꯧꯅꯤ꯫ ꯃꯤꯒꯁꯦ ꯁꯨꯃꯥꯏꯅꯒ ꯃꯈꯨꯠꯀ ꯄꯥꯏꯅ ꯆꯤꯡꯉꯒ ꯑꯥꯗꯒ ꯆꯦꯟꯗꯅꯀꯣ꯫ ꯑꯗꯨꯅꯤ ꯉꯁꯥꯏ ꯇꯧꯔꯤꯕ ꯃꯌꯥꯝ ꯑꯗꯨꯗꯨꯅ ꯍꯥꯏꯗꯤ ꯌꯥꯝ ꯃꯊꯣꯡ ꯃꯔꯝ ꯅꯥꯏꯗꯦ꯫ ꯑꯗꯣ ꯑꯀꯣꯟꯕꯗꯗꯤ ꯑꯩꯈꯣꯏ ꯃꯌꯥꯝ ꯆꯪꯉ ꯉꯥꯡꯈꯠꯄꯗꯩꯗꯤ ꯑꯩꯈꯣꯏ ꯃꯌꯥꯝ ꯆꯪꯉ ꯉꯥꯡꯈꯠꯇꯅ ꯉꯥꯡꯗꯅ ꯇꯧꯕꯗꯒꯤ ꯅꯨꯄꯥꯗꯣ ꯆꯦꯟꯈ꯭ꯔꯦ ꯃꯥ ꯃꯇꯣꯝꯇ꯫ ꯂꯨꯄꯥ 8000ꯗꯤ ꯂꯧꯈꯤꯗ꯭ꯔꯦ, 3000ꯗꯤ ꯂꯧꯈꯤꯗ꯭ꯔꯦ, ꯆꯦꯟꯈꯤꯗ꯭ꯔꯦ꯫ ꯀꯩꯁꯨ ꯅꯠꯇꯦꯕꯀꯣ ꯃꯌꯥꯝ, ꯑꯗꯨꯗꯣ ꯐꯦꯛꯅꯤ, ꯐꯦꯛ꯫ ꯑꯗꯣ ꯑꯩꯅ ꯑꯇꯣꯞꯄ ꯑꯝꯗ ꯍꯪꯉꯤ, ꯃꯣꯏꯗꯨ ꯊꯕꯛꯄꯨꯗꯤ ꯇꯧꯗꯤ ꯇꯧꯅꯤ, ꯑꯗꯨꯃꯥꯏꯅ ꯇꯤꯀꯦꯠꯄꯨꯗꯤ ꯇꯤꯡꯕꯨꯗꯤ ꯇꯤꯡꯉꯦꯕ, ꯑꯗꯨ ꯑꯣꯏꯔꯁꯨ ꯑꯩꯅ ꯑꯇꯣꯞꯄ ꯑꯝꯗ ꯍꯪꯉꯦꯕ꯫ ꯑꯩꯅ, "ꯁꯥꯔ, ꯅꯣꯏ ꯃꯤꯁꯦ ꯌꯥꯝꯅ ꯃꯥ ꯑꯦꯡꯒꯔ ꯏꯁꯨ ꯂꯩ ꯃꯥꯜꯂꯦ, ꯌꯥꯝ ꯁꯣꯔꯠ ꯇꯦꯝꯄꯔ ꯑꯣꯏ, ꯃꯥ ꯋꯥꯁꯨ ꯐꯖꯅ ꯀꯥꯝ ꯑꯣꯏꯔꯒ ꯋꯥ ꯉꯥꯡꯗꯦ, ꯃꯥ ꯁꯨꯃꯥꯏꯅ ꯑꯩꯈꯣꯏꯗ ꯋꯥ ꯉꯥꯡꯉꯦ", ꯑꯩꯅ ꯁꯥꯏꯠꯇ ꯍꯪꯉꯦꯕ꯫ ꯑꯗꯣ ꯀꯩ ꯀꯩꯅꯣ ꯇꯧꯔꯤꯅꯣꯅ, ꯅꯪ ꯀꯔꯤꯒꯤꯅꯣ ꯃꯥꯅ ꯂꯨꯄꯥ 3000 ꯍꯥꯏꯁꯦꯅ? ꯑꯗꯣ ꯃꯥꯅꯗꯤ ꯍꯥꯏꯔꯛꯑꯦꯕ ꯑꯩꯉꯣꯟꯗ, 10 ꯔꯨꯄꯤꯁ ꯄ꯭ꯂꯁ 240 ꯍꯥꯏꯕ ꯀꯩꯅꯣ, 240ꯁꯤꯅ ꯀꯔꯤꯒꯤ ꯆꯥꯔꯖꯅꯣ ꯈꯪꯗꯦ, 10 ꯔꯨꯄꯤꯁꯇꯤ ꯍꯥꯏꯔꯛꯑꯦꯕ꯫ ꯑꯗꯣ ꯑꯩꯅ ꯈꯪꯖꯕꯗꯗꯤ ꯇꯤꯀꯦꯠꯁꯦ 10 ꯔꯨꯄꯤꯁ ꯈꯛꯇ ꯄꯤꯕꯅꯦꯕꯀꯣ, ꯑꯇꯩꯗꯤ ꯑꯩ ꯈꯪꯗꯦ, ꯃꯌꯥꯝ ꯈꯪꯉꯗꯤ ꯑꯗꯨꯝ ꯍꯥꯏꯕꯤꯔꯛꯑꯣ꯫ ꯑꯗꯨꯅꯤ ꯃꯌꯥꯝ, ꯍꯥꯏꯗꯤ ꯆꯠꯊꯣꯛ ꯈꯣꯠꯇꯣꯛꯄꯁꯦ ꯆꯦꯛꯁꯤꯜꯂꯨ ꯃꯌꯥꯝ, ꯍꯧꯖꯤꯛꯀꯥꯟꯁꯦ ꯑꯉꯝꯕꯅ ꯆꯥꯕ ꯉꯥꯛꯇꯅꯤ, ꯁ꯭ꯀꯦꯝ ꯇꯧꯕꯒꯤ ꯇꯥꯏꯕꯪꯄꯥꯟꯅꯤꯀꯣ꯫ ꯑꯗꯨꯅꯦ ꯃꯃꯥ ꯂꯥꯛꯑꯦ ꯀꯥꯏꯅ ꯍꯔꯥꯎꯕꯗꯣ ꯍꯥꯏꯁꯤꯅꯤ ꯉꯥꯏꯍꯥꯛꯇꯪꯗ꯫ ꯑꯗꯨꯗꯩꯗꯣ ꯏꯉꯛ ꯉꯛꯇꯅ ꯑꯩꯈꯣꯏ ꯄꯨꯝꯅꯃꯛ ꯇꯧꯔꯒ ꯂꯩꯔꯦ꯫ ꯑꯗꯨꯅꯤ ꯃꯌꯥꯝ, ꯃꯊꯪꯒꯤ ꯕ꯭ꯂꯣꯛꯇ ꯑꯃꯨꯛ ꯐꯪꯅꯔꯁꯤ꯫ ꯉꯁꯤꯒꯤ ꯑꯣꯏꯅꯗꯤ ꯁꯤꯒꯩꯁꯤꯗ ꯂꯣꯏꯁꯤꯜꯂꯒꯦ꯫ Bye bye, thank you so much. ꯏꯆꯤꯟ ꯏꯅꯥꯎ ꯃꯌꯥꯝ ꯁꯕꯁꯀ꯭ꯔꯥꯏꯕ ꯇꯧꯕ ꯀꯥꯎꯕꯤꯅꯨ꯫